ꯍꯧꯖꯤꯛꯀꯤ ꯑꯣꯏꯅ ꯑꯩꯈꯣꯏꯅ ꯂꯩꯔꯤꯕ ꯄ꯭ꯔꯤꯊꯤꯕꯤ ꯍꯥꯏꯔꯤꯕ ꯒ꯭ꯔꯍꯁꯤꯗ ꯄꯨꯟꯅ ꯃꯤꯑꯣꯏꯕ 7.9 ꯕꯤꯂꯤꯌꯟ ꯂꯣꯝ ꯍꯤꯡꯂꯤ ꯑꯗꯨꯕꯨ ꯃꯁꯤꯒꯤ ꯌꯥꯝꯃꯤ ꯈꯜꯂꯤꯕ ꯑꯄꯨꯟꯕ ꯃꯤꯁꯤꯡꯁꯤꯗꯒꯤ ꯁꯔꯨꯛ 13 ꯔꯣꯝ ꯍꯦꯟꯒꯠꯄ ꯃꯤꯁꯤꯡ ꯆꯥꯎꯔꯥꯛꯅ ꯃꯤ ꯕꯤꯂꯤꯌꯟ 100 ꯔꯣꯝꯗꯤ ꯄ꯭ꯔꯤꯊꯤꯕꯤꯁꯤꯗ ꯍꯤꯡꯉꯝꯃꯒ ꯁꯤꯈ꯭ꯔꯕꯅꯤ ꯍꯥꯏꯔꯤꯕ ꯑꯁꯨꯛ ꯌꯥꯝꯈ꯭ꯔꯕ ꯃꯤ ꯕꯤꯂꯤꯌꯟ 100ꯁꯤꯅ ꯍꯦꯛ ꯁꯤꯈꯤꯕꯗꯒꯤ ꯃꯈꯣꯏꯒꯤ ꯍꯛꯆꯥꯡ ꯁꯥꯒꯠꯄꯗ ꯌꯥꯎꯔꯛꯈꯤꯕ ꯃꯤꯠꯅ ꯎꯕ ꯉꯝꯗꯕ ꯄꯤꯛꯂ ꯑꯦꯇꯝꯁꯤꯡꯗꯨꯁꯨ ꯁ꯭ꯋꯥꯏ ꯍꯦꯛꯇ ꯃꯥꯡꯈꯤꯕ ꯖꯥꯠꯂꯥ ꯅꯠꯇ꯭ꯔꯒ ꯑꯦꯇꯝꯁꯤꯡꯁꯤꯗꯤ ꯃꯨꯠꯄ ꯃꯥꯡꯕ ꯁꯤꯕ ꯅꯥꯏꯗ ꯂꯣꯏꯅꯥꯏ ꯈꯝꯅꯥꯏꯗ ꯄꯥꯛ ꯆꯥꯎꯕ ꯌꯨꯅꯤꯚꯔꯁꯤꯇꯤꯒꯤ ꯃꯆꯤ ꯑꯃꯗ ꯑꯣꯃꯣꯔꯣꯏꯗꯨꯅ ꯑꯗꯨꯝ ꯂꯩꯕ ꯖꯥꯠꯂꯥ ꯂꯣ ꯑꯣꯐ ꯀꯟꯁꯔቬꯁꯟ ꯑꯣꯐ ꯃꯦꯇꯔꯒꯤ ꯃꯇꯨꯡ ꯏꯟꯅ ꯃꯦꯇꯔ ꯀꯦꯅꯣꯠ ꯕꯤ ꯀ꯭ꯔꯤꯌꯦꯇꯦꯗ ꯅꯣꯔ ꯗꯤꯁꯇ꯭ꯔꯣꯏꯗ ꯃꯦꯇꯔꯁꯦ ꯑꯩꯈꯣꯏꯅ ꯁꯦꯝ ꯁꯥꯕꯁꯨ ꯉꯝꯗꯦ ꯃꯥꯡ ꯇꯥꯍꯟꯕꯁꯨ ꯉꯝꯗꯦ ꯍꯥꯏꯕꯅꯤ ꯃꯔꯝꯁꯤꯅꯗꯤ ꯃꯊꯥꯏ ꯊꯥꯏꯅ ꯂꯩꯈꯤꯗ꯭ꯔꯕ ꯑꯩꯈꯣꯏꯒꯤ ꯏꯄꯨ ꯏꯕꯣꯛ ꯂꯩꯈꯤꯗ꯭ꯔꯕ ꯅꯛꯅ ꯆꯥꯟꯅꯕ ꯃꯔꯨꯞꯁꯤꯡ ꯑꯗꯨꯒꯤ ꯃꯈꯣꯏꯒꯤ ꯑꯦꯇꯝꯁꯤꯡ ꯑꯗꯨꯁꯨ ꯉꯁꯤꯁꯨ ꯑꯩꯈꯣꯏꯒꯤ ꯍꯛꯆꯥꯡꯗ ꯑꯩꯈꯣꯏꯒꯤ ꯑꯀꯣꯏꯕꯗ ꯅꯠꯇ꯭ꯔꯒ ꯌꯨꯅꯤꯚꯔꯁꯤꯇꯤꯒꯤ ꯃꯆꯤ ꯃꯌꯥ ꯑꯃꯗ ꯄꯟꯈꯩ ꯂꯩꯇ ꯉꯛꯅ ꯆꯤꯡꯂꯦꯝꯕ ꯈꯣꯡꯆꯠ ꯑꯃꯗ ꯇꯥꯎꯊꯔꯤ ꯉꯁꯤꯁꯨ ꯑꯗꯨꯝ ꯂꯩꯔꯤ ꯍꯥꯏꯕꯗ ꯂꯥꯜꯂꯣꯏꯗꯧꯔꯤꯕꯅꯤ ꯃꯁꯤ ꯃꯇꯧ ꯀꯔꯝꯅ ꯑꯣꯏꯊꯣꯛꯂꯤꯕꯅꯣ ꯍꯥꯏꯕꯗꯨ ꯃꯆꯥ ꯇꯥꯅ ꯈꯪꯃꯤꯟꯅꯁꯤ ꯀꯣꯛ ꯆꯥꯝꯊꯣꯛꯄ ꯉꯝꯕ ꯚꯤꯗꯤꯑꯣ ꯑꯃ ꯁꯣꯏꯗꯅ ꯑꯣꯏꯒꯅꯤ ꯂꯣꯏꯐꯥꯎ ꯌꯦꯡꯁꯤ ꯃꯤ ꯑꯃ ꯁꯤꯕ ꯃꯇꯝꯗ ꯙꯔꯃ ꯈꯦꯠꯅꯕꯒꯤ ꯃꯇꯨꯡ ꯏꯟꯅ ꯈꯔ ꯑꯃꯅ ꯑꯁꯤꯕꯗꯨ ꯂꯩꯅꯨꯡꯗ ꯐꯨꯝꯖꯤꯜꯂꯤ ꯈꯔ ꯑꯃꯅ ꯍꯛꯆꯥꯡꯗꯨ ꯁꯪꯁꯀꯥꯔ ꯇꯧꯏ ꯃꯩ ꯊꯥꯗꯣꯛꯏ ꯃꯩ ꯊꯥꯗꯣꯛꯄꯗꯕꯨ ꯑꯣꯏꯔꯣ ꯐꯨꯝꯖꯤꯟꯕꯗꯕꯨ ꯑꯣꯏꯔో ꯑꯅꯤꯃꯛꯁꯤ ꯄꯥꯡꯊꯣꯛꯄ ꯃꯇꯝꯗ ꯑꯁꯤꯕ ꯃꯤꯗꯨꯒꯤ ꯍꯛꯆꯥꯡꯗ ꯌꯥꯎꯔꯤꯕ ꯑꯦꯇꯝꯁꯤꯡꯗꯨ ꯀꯔꯤ ꯊꯣꯛꯀꯅꯤ ꯍꯥꯏꯕꯁꯤꯅꯤ ꯀꯦꯖꯤ 60 ꯂꯨꯝꯕ ꯃꯤ ꯑꯃꯒꯤ ꯍꯛꯆꯥꯡꯁꯤ ꯑꯦꯇꯝ 7 ꯕꯤꯂꯤꯌꯟ ꯄꯨꯟꯁꯤꯜꯂꯒ ꯁꯥꯒꯠꯄꯅꯤ 7 ꯕꯤꯂꯤꯌꯟ ꯍꯥꯏꯕꯗꯤ 7ꯒꯤ ꯃꯇꯨꯡꯗ 0 ꯍꯥꯞꯄ ꯃꯁꯤꯡꯗꯨꯕꯨꯅꯤ ꯃꯁꯤꯗꯤ ꯑꯉꯛꯄ ꯅꯨꯡꯉꯥꯏꯕ ꯅꯨꯡꯁꯤꯕꯅ ꯊꯜꯂꯕ ꯃꯥꯡꯕ ꯅꯥꯏꯗꯕ ꯑꯦꯇꯝꯁꯤꯡꯒꯤ ꯋꯥꯔꯤ ꯇꯥꯃꯤꯟꯅꯁꯤ ꯑꯩꯈꯣꯏ ꯃꯤꯑꯣꯏꯕꯒꯤ ꯍꯛꯆꯥꯡꯁꯤ 60% ꯏꯁꯤꯡ 20% ꯐꯦꯠꯁ 15% ꯄ꯭ꯔꯣꯇꯤꯟꯁ 2% ꯀꯥꯔꯕꯣꯍꯥꯏꯗ꯭ꯔꯦꯠꯁ ꯑꯃꯗꯤ 2% ꯊꯨꯝ ꯑꯃꯗꯤ ꯃꯤꯅꯔꯦꯜꯁ ꯂꯣꯏꯅꯅ 1% ꯑꯃꯅ ꯑꯣꯛꯁꯤꯖꯦꯟꯒꯨꯝꯕ ꯒ꯭ꯌꯥꯁ ꯚꯥꯏꯇꯥꯃꯤꯟꯁ ꯑꯁꯤꯅꯆꯤꯡꯕꯁꯤꯡꯁꯤ ꯄꯨꯟꯁꯤꯜꯂꯒ ꯁꯥꯒꯠꯂꯛꯄꯅꯤ ꯑꯩꯈꯣꯏꯒꯤ ꯍꯛꯆꯥꯡꯗ ꯆꯥꯡ ꯈ꯭ꯋꯥꯏ ꯋꯥꯡꯅ ꯌꯥꯎꯔꯤꯕ ꯃꯣꯂꯤꯀꯨꯜꯁꯤ H2O ꯏꯁꯤꯡꯁꯤꯅꯤ ꯑꯩꯈꯣꯏꯅ ꯁꯤꯔꯕ ꯃꯇꯝꯗ ꯃꯈꯣꯏꯁꯤꯗꯤ ꯃꯅꯤꯜ ꯑꯣꯟꯗꯨꯅ ꯅꯨꯡꯁꯤꯠꯀꯤ ꯂꯩꯔꯣꯜ ꯑꯦꯠꯃꯣꯁꯐꯤꯌꯔ ꯇꯝꯅ ꯄꯥꯏꯈꯠꯈꯤꯒꯅꯤ ꯅꯠꯇ꯭ꯔꯒ ꯍꯛꯆꯥꯡꯗꯒꯤ ꯂꯩꯈꯥꯗ ꯆꯨꯝꯊꯈꯤꯒꯅꯤ ꯑꯃꯗꯤ ꯑꯩꯈꯣꯏꯒꯤ ꯍꯛꯆꯥꯡꯗ ꯌꯥꯎꯔꯝꯕ ꯏꯁꯤꯡꯁꯤꯡ ꯑꯁꯤꯁꯨ ꯑꯩꯈꯣꯏꯅ ꯑꯉꯥꯡ ꯑꯣꯏꯔꯤꯉꯩꯗ ꯇꯝꯃꯛꯄ ꯋꯥꯇꯔ ꯁꯥꯏꯀꯜ ꯍꯥꯏꯔꯤꯕ ꯏꯁꯤꯡꯒꯤ ꯈꯣꯡꯆꯠꯁꯤꯗꯩꯗ ꯑꯗꯨꯃꯛ ꯇꯤꯟꯈꯤꯒꯅꯤ ꯂꯩꯈꯥꯗ ꯃꯍꯤ ꯑꯣꯏꯅ ꯆꯨꯝꯊꯧꯕꯁꯤꯡꯗꯨ ꯃꯇꯝꯒꯤ ꯃꯇꯨꯡ ꯏꯟꯅ ꯃꯩꯁꯥꯅ ꯃꯅꯤꯜ ꯑꯣꯜꯍꯜꯂꯛꯇꯨꯅ ꯂꯩꯆꯤꯜꯂꯛꯇ ꯄꯥꯏꯈꯠꯍꯜꯂꯛꯀꯅꯤ ꯃꯁꯤꯗꯒꯤ ꯃꯈꯣꯏꯁꯨ ꯇꯥꯡꯀꯛ ꯑꯃꯗ ꯅꯣꯡ ꯑꯣꯏꯅ ꯆꯨꯔꯛꯇꯨꯅ ꯄꯥꯠ ꯇꯨꯔꯦꯜ ꯏꯁꯤꯡ ꯄꯥꯛꯁꯤꯡꯗ ꯑꯃꯨꯛ ꯇꯤꯜꯂꯔꯅꯤ ꯂꯩꯀꯥꯏꯒꯤ ꯇꯣꯇꯤꯁꯤꯡ ꯊꯥꯔꯤꯕ ꯋꯥꯇꯔ ꯁꯄ꯭ꯂꯥꯏꯁꯤꯡꯅ ꯏꯁꯤꯡ ꯆꯤꯡꯈꯠꯂꯤꯕꯁꯤ ꯃꯁꯤ ꯃꯔꯨꯑꯣꯏꯅ ꯇꯨꯔꯦꯜ ꯄꯨꯈ꯭ꯔꯤ ꯑꯆꯧꯕꯅꯆꯤꯡꯕꯁꯤꯡꯗꯒꯤ ꯏꯁꯤꯡꯅꯤ ꯃꯈꯣꯏꯅ ꯊꯥꯔꯛꯄ ꯇꯣꯇꯤꯁꯤꯡ ꯑꯩꯈꯣꯏꯅ ꯊꯛꯂꯤꯕꯁꯤ ꯁꯤꯈ꯭ꯔꯕꯁꯤꯡꯒꯤ ꯍꯛꯆꯥꯡꯗꯒꯤ ꯊꯣꯛꯈꯤꯕ ꯏꯁꯤꯡꯒꯤ ꯃꯆꯥꯛꯁꯤꯡꯗꯨ ꯌꯥꯎꯔꯤꯕꯅꯤ ꯍꯥꯏꯕꯗ ꯂꯥꯜꯂꯣꯏꯗꯧꯔꯤꯕꯅꯤ ꯊꯛꯆꯤꯜꯂꯤꯕ ꯏꯁꯤꯡꯁꯤꯅ ꯑꯃꯨꯛ ꯑꯩꯈꯣꯏꯅ ꯍꯤꯡꯕꯗ ꯇꯉꯥꯏꯐꯗꯅ ꯆꯪꯕ ꯊꯧꯗꯥꯡ ꯀꯌꯥ ꯂꯧꯕꯤꯔꯤ ꯃꯔꯝꯁꯤꯅ ꯃꯇꯥꯡꯁꯤꯗꯒꯤ ꯑꯩꯈꯣꯏꯅ ꯈꯪꯕ ꯌꯥꯕꯁꯤ ꯁꯤꯈ꯭ꯔꯕꯁꯤꯡꯒꯤ ꯍꯛꯆꯥꯡꯗ ꯌꯥꯎꯔꯝꯕ ꯑꯦꯇꯝꯁꯤꯡꯁꯤꯅ ꯍꯤꯡꯂꯤꯕ ꯑꯩꯈꯣꯏꯒꯤ ꯍꯛꯆꯥꯡꯒꯤ ꯁꯔꯨꯛ ꯑꯃꯗꯃꯛ ꯉꯁꯤꯁꯨ ꯑꯣꯏꯔꯤ ꯍꯥꯏꯕꯁꯤꯅꯤ ꯃꯔꯛ ꯊꯠꯅ ꯌꯥꯝ ꯂꯥꯏꯅ ꯁꯤꯖꯤꯟꯅꯕ ꯌꯥꯕ ꯁꯦꯟꯗꯣꯡꯒꯤꯗꯃꯛ ꯇ꯭ꯔꯦꯗ ꯇꯧꯕ ꯌꯥꯕ ꯏꯟꯚꯦꯁꯠ ꯇꯧꯕ ꯌꯥꯕ ꯇ꯭ꯔꯦꯗꯤꯡ ꯄ꯭ꯂꯦꯠꯐꯣꯔꯝ ꯑꯃ ꯍꯥꯏꯖꯒꯦ ꯕꯤꯅꯣꯃꯣ ꯃꯁꯤꯒꯤ ꯑꯦꯞꯇꯨ ꯑꯩꯈꯣꯏ ꯍꯧꯖꯤꯛ ꯗꯥꯎꯟꯂꯣꯗ ꯇꯧꯔꯒ ꯌꯦꯡꯃꯤꯟꯅꯁꯤ ꯔꯤꯌꯦꯜ ꯑꯦꯀꯥꯎꯟꯠ ꯌꯦꯡꯕꯤꯌꯨ ₹40,510ꯅꯤ ꯑꯁꯣꯝꯗ ꯊꯣꯛꯂꯤꯕ 52,118 ꯑꯁꯤꯅ ꯍꯩꯇ꯭ꯔꯤꯉꯩ ꯇꯝꯕꯗ ꯁꯤꯖꯤꯟꯅꯅꯕ ꯗꯦꯃꯣ ꯑꯦꯀꯥꯎꯟꯠꯅꯤ ꯁꯤꯗ ꯑꯩꯈꯣꯏꯅ ꯇꯧꯗꯣꯏꯁꯤ ꯒ꯭ꯔꯥꯐꯁꯤ ꯃꯊꯛꯇ ꯍꯥꯏꯒꯠꯂꯛꯀꯅꯤ ꯅꯠꯇ꯭ꯔꯒ ꯃꯈꯥꯗ ꯍꯥꯏꯊꯔꯛꯀꯅꯤ ꯍꯥꯏꯕꯗꯨ ꯄ꯭ꯔꯤꯗꯤꯛ ꯇꯧꯔꯒ ꯏꯟꯚꯦꯁꯠ ꯇꯧꯒꯗꯕꯅꯤ ꯃꯊꯛꯇ ꯍꯥꯏꯒꯠꯂꯛꯀꯅꯤ ꯈꯜꯂꯒꯅ ꯒ꯭ꯔꯤꯟ ꯕꯇꯟ ꯅꯝꯕꯤꯒꯅꯤ ꯃꯈꯥꯗ ꯍꯥꯏꯊꯔꯛꯀꯅꯤ ꯈꯜꯂꯒꯅ ꯔꯦꯗ ꯕꯇꯟ ꯅꯝꯕꯤꯒꯅꯤ ꯏꯟꯚꯦꯁꯠꯃꯦꯟꯠ ꯕꯇꯟꯗ ꯅꯝꯂꯒ ꯏꯟꯚꯦꯁꯠ ꯇꯧꯅꯤꯡꯕ ꯁꯦꯜꯒꯤ ꯆꯥꯡ ꯈꯟꯒꯅꯤ 7,000 ꯏꯟꯚꯦꯁꯠ ꯇꯧꯔꯒ ꯌꯦꯡꯁꯤ ꯏꯟꯚꯦꯁꯠ ꯇꯧꯈꯤꯕꯗꯩ ꯔꯤꯌꯦꯜ ꯑꯦꯀꯥꯎꯟꯠꯁꯤ ₹33,510 ꯈꯛ ꯉꯥꯏꯍꯧꯔꯦ ꯍꯧꯖꯤꯛ ꯑꯃꯨꯛ ꯌꯦꯡꯕꯤꯌꯨ ꯔꯤꯌꯦꯜ ꯑꯦꯀꯥꯎꯟꯠꯁꯤ ꯄ꯭ꯔꯣꯐꯤꯠ ꯌꯥꯎꯔꯒ ₹46,320 ꯁꯨꯔꯝꯂꯦ ꯗꯤꯄꯣꯖꯤꯠ ꯕꯇꯟꯁꯤꯗ ꯅꯝꯕꯤꯔꯒ ꯂꯥꯏꯅ ꯗꯤꯄꯣꯖꯤꯠ ꯇꯧꯕꯁꯨ ꯌꯥꯒꯅꯤ ꯗꯤꯁꯀ꯭ꯔꯤꯞꯁꯟꯗꯒꯤ ꯗꯥꯎꯟꯂꯣꯗ ꯇꯧꯕꯤꯌꯨ ꯑꯗꯨꯒ ꯆꯦꯛꯁꯤꯟꯕꯤꯌꯨ ꯇꯣꯡꯕ ꯈꯛꯀꯤ ꯋꯥꯈꯜꯗꯤ ꯊꯥꯗꯣꯛꯄꯤꯌꯨ ꯕꯤꯅꯥꯎ ꯃꯥꯎ ꯉꯁꯥꯏꯗꯩ ꯅꯩꯅꯖꯔꯤꯕꯁꯤ ꯃꯔꯨꯑꯣꯏꯅ ꯑꯩꯈꯣꯏꯒꯤ ꯍꯛꯆꯥꯡꯗ ꯌꯥꯎꯔꯤꯕ ꯏꯁꯤꯡꯒꯤ ꯁꯔꯨꯛꯁꯤꯗꯩꯗ ꯀꯔꯤ ꯊꯣꯛꯀꯅꯤ ꯃꯈꯣꯏꯒꯤ ꯈꯣꯡꯆꯠꯁꯤ ꯀꯝꯗꯧꯏ ꯍꯥꯏꯕꯁꯤꯒꯤ ꯃꯇꯥꯡꯗꯅꯤ ꯑꯩꯈꯣꯏ ꯍꯧꯖꯤꯛ ꯑꯩꯈꯣꯏꯒꯤ ꯍꯛꯆꯥꯡꯗ ꯌꯥꯎꯔꯤꯕ ꯁꯣꯐ ꯇꯤꯁꯨꯁꯤꯡꯁꯤꯗꯩꯗ ꯀꯔꯤ ꯊꯣꯛꯀꯅꯤ ꯍꯥꯏꯕꯗꯨ ꯑꯃꯨꯛ ꯈꯪꯃꯤꯟꯅꯁꯤ ꯅꯪꯒꯤ ꯁꯣꯐ ꯇꯤꯁꯨꯁꯤꯡꯁꯤ ꯀꯥꯔꯕꯣꯍꯥꯏꯗ꯭ꯔꯦꯠ ꯐꯦꯠ ꯑꯃꯗꯤ ꯄ꯭ꯔꯣꯇꯤꯟꯅ ꯁꯦꯝꯕꯅꯤ ꯍꯥꯏꯔꯤꯕꯁꯤꯡꯁꯤ ꯑꯩꯈꯣꯏꯒꯤ ꯍꯛꯆꯥꯡꯗ ꯌꯥꯎꯔꯤꯕ ꯕꯦꯛꯇꯦꯔꯤꯌꯥ ꯇ꯭ꯔꯤꯂꯤꯌꯟ 100ꯒꯤ ꯃꯇꯦꯡꯒ ꯂꯣꯏꯅꯅ ꯃꯦꯇꯥꯕꯣꯂꯥꯏꯖ ꯇꯧꯔꯛꯀꯅꯤ ꯃꯇꯥꯡꯁꯤꯗ ꯈꯪꯅꯤꯡꯕ ꯌꯥꯎꯕꯤꯔꯝꯕ ꯌꯥꯏ ꯃꯗꯨꯗꯤ ꯑꯁꯨꯛ ꯌꯥꯝꯕ ꯕꯦꯛꯇꯦꯔꯤꯌꯥꯁꯤꯡꯁꯤ ꯑꯩꯈꯣꯏꯒꯤ ꯍꯛꯆꯥꯡꯗ ꯃꯇꯧ ꯀꯔꯝꯅ ꯌꯥꯎꯔꯝꯃꯤꯕꯅꯣ ꯑꯃꯗꯤ ꯀꯔꯤ ꯃꯔꯝꯒꯤ ꯑꯩꯈꯣꯏꯗ ꯑꯃꯥꯡ ꯑꯇꯥ ꯊꯣꯛꯍꯟꯗ꯭ꯔꯤꯕꯅꯣ
ꯕꯦꯛꯇꯦꯔꯤꯌꯥꯁꯤꯡꯁꯤ ꯑꯍꯤꯡꯕ ꯑꯩꯈꯣꯏꯒꯤ ꯍꯛꯆꯥꯡꯗ ꯃꯔꯨꯑꯣꯏꯅ ꯒꯠ ꯍꯥꯏꯗꯤ ꯊꯤꯕꯣꯡ ꯊꯤꯔꯤꯟ ꯃꯆꯥ ꯑꯃꯗꯤ ꯑꯆꯧꯕꯗ ꯂꯩ ꯃꯁꯤꯒꯤ ꯃꯁꯛ ꯃꯇꯧ ꯐꯖꯕꯤ ꯅꯨꯄꯤꯁꯤꯁꯨ ꯃꯥꯒꯤ ꯊꯤꯕꯣꯡ ꯊꯤꯔꯤꯟ ꯃꯅꯨꯡꯗꯗꯤ ꯕꯦꯛꯇꯦꯔꯤꯌꯥ ꯉꯥꯛꯇꯅꯤ ꯑꯩꯈꯣꯏꯒꯤ ꯏꯝꯃ꯭ꯌꯨꯟ ꯁꯤꯁꯇꯦꯝꯅ ꯃꯁꯤꯡ ꯌꯥꯝꯖꯔꯒꯁꯨ ꯕꯦꯛꯇꯦꯔꯤꯌꯥꯁꯤꯡꯁꯤ ꯂꯥꯛꯁꯤꯟꯗꯨꯅ ꯊꯝꯕ ꯉꯝꯕ ꯃꯔꯝꯅ ꯑꯩꯈꯣꯏꯗ ꯐꯠꯇ ꯅꯨꯡꯗ ꯊꯣꯛꯇꯕꯅꯤ ꯑꯗꯨꯕꯨ ꯑꯩꯈꯣꯏꯅ ꯁꯤꯔꯕ ꯃꯇꯝꯗꯗꯤ ꯑꯩꯈꯣꯏꯒꯤ ꯏꯝꯃ꯭ꯌꯨꯟ ꯁꯤꯁꯇꯦꯝꯁꯤ ꯃꯊꯧ ꯂꯦꯞꯈꯤꯕꯅ ꯕꯦꯛꯇꯦꯔꯤꯌꯥꯁꯤꯡꯁꯤꯅ ꯑꯩꯈꯣꯏꯒꯤ ꯇꯤꯁꯨ ꯄꯨꯝꯕ ꯈꯥꯛꯇꯨꯅ ꯆꯥꯁꯤꯜꯂꯛꯀꯅꯤ खर कुप्थना हारबदा बैक्टीरियासिंगसना अखोगी सॉफ्ट टिश्यू पुंबा मेटाबोलाइज तौदुना एनर्जी लौथोकपमदी चाबोकपदा हाइनि मखोगी मसिंग हेनगलनबदसना खिगनि हाइबनि मसिगी थौंगसिबै खोइना तपना तपना मै चाकपनिदना लौबुसु याइ मरमदि बैक्टीरियासिंगसना तुमनग्रबा मॉलिक्यूल्सिंगसे मसि मतम अमददि इसिंग अमदि कार्बन डाइऑक्साइड सोयदना ओलक्तोरिबनि मसिमक्ति मै चाकपदा फॉर्म तौबा मॉलिक्यूल्सिंगका चप मानरिबनि होय इसिंग मनेल अमदि कार्बन डाइऑक्साइड सिनतबा अतोपा गैस खरसु पुति पुथोरे खुदमोइना दोंगी हक्सांगदे यावरिबा प्रोटीनदा नाइट्रोजन एटम यावरिबनि मखोइसना मुक नाइट्रोजन ऑक्साइड अमदि एमोनिया ओइना मेटाबोलाइज तौखिगदोरिबनि बैक्टीरियासिंगसना असुम मेटाबोलाइज तौथरकपदा ऑक्सीजन हेक लोइखिबदैदि एकोइगी टिश्यूसिंग मेटाबोलाइज तौबदा ऑक्सीजन चंगदबा ऑक्सीजन यावद्रकसु दुम ngamba एनारोबिक बैक्टीरियासिंग मुक थोक्सलक्तुना मेटाबोलाइज तौबै थबकसि मखोइना मुक समथौगनि मखोइना पांथोरकपा मथौगी फलोइना मीथेन हाइड्रोजन सल्फाइड एमोनिया का हारिबसुंबा नमथिबा गैसिंग समु थादोलकनि असिबा पुमथरब हक्सांगदगि थादोरकपा मसिगी गैसिंग सेसु तांकक अमददि एटमॉस्फेयर दुम यौखिगदोरिबनि करिगुम्बदा दुमना नुंसित मनम नमथिबे नमकपदो तान चाद्रगदि अदुम पोक्त्रिङैदे लेखिद्रबा अदुम इभेन्डोग एटम खरा अदुमना सोर होंजलिबनि हाइबसि ओइथोकपसु यारिबनि अदोंगी हक्सांगदगि अते एटम अमदि मॉलिक्यूल्स क्या अमना अदुमना करिगुम्बा फुम्बा थोगदि लैपाकते न्यूट्रिएंट्स ओइना संखिगनि कंसिलबा बॉडी मास केजी अमना नाइट्रोजन ग्राम 32 फॉस्फोरस ग्राम 10 पोटासियम ग्राम 3 मैग्नीशियम ग्राम 1 थादोरि मखोइसिंगसदि अखोइगी लैपाक लैहाव अखोइगी अकोइबदि याम साथिना कानहनख्रबजानि फुम्बस नतबा मै थादोकप मतमददि अखोइगी हक्सांग यावरिबा एटमसिंगसि मसि करि थोकनि मै था मतमदा अखोइगी हक्सांगदा नमना यावरिबा एटमसिंग ममिंग पलबदा हाइड्रोजन कार्बन नाइट्रोजन ऑक्सीजन अमदि सल्फरसि याम साबा मै चाकपुगी थौंगसना गैस ओलहलक्तुना इसिंग मनेल कार्बन डाइऑक्साइड नाइट्रोजन ऑक्साइड सल्फर ऑक्साइड की मौंगदा एटमॉस्फेयर तिलहनखिगनि अदुबु मै थाबसदि हक्सांगि सरुक अयामबदि उट ओलहौगनि हाइबसमदि मयामनि खंखंद्रबो वाने मतंगस्ते याम इंटरेस्टिंग ओइबा वाम हाइरगदि मै थाबदा लेमहौबा अयगी हक्सांगना ओलक उट्टुगे अरुम्बगा अखोइना पोलकपदा लुम्बै साइ सागे अरुम्बदुगसि हाइरप मानबसनि अखोइगी उट्टा करि करि यावरि हाइबदुना मसदा लेजरे फॉस्फेट का कैल्शियम गन चांग इवांग वांगिबसि मखोइना अखोइगी सरू सांगसि सागलंबगिनि उट्सिंगसिसु लैपाक लैहावइना मथौ तरक्तुना पानबि सिंगिसिंगी सरुक अमोइरकनि पानबि सिंगसना सांगा अमदि अखोइ मियोइबना मुक चासिन्दुना ngसाइगी उट्सिंगदुगे तमसिंगदु नंग अयगी हक्सांगी सरुक अममु ओइरकनि अदोमना सिरब मतुंगदा अदोंगी अदमगी मचित खरा तवरसो अदोंगी नसुसिंगी अयुकी ब्रेकफास्ट के सापोता यौरकनि हाइबदा हाइमन बथोगलोय गृहस्थ जीव पानबा खुंदा लैताबे हनबदा सिख्रबसिंगना सुमतिंग तौरि हाइबनि